Good morning. ꯃꯌꯥꯝ ꯑꯩꯈꯣꯏ ꯃꯥꯔꯀꯦꯠ ꯗꯦꯞ ꯌꯦꯡꯃꯤꯟꯅꯁꯤꯀꯣ꯫ ꯃꯥꯔꯀꯦꯠ ꯗꯦꯞꯁꯦ ꯀꯩꯅꯣ ꯌꯦꯡꯁꯤ꯫ ꯃꯥꯔꯀꯦꯠ ꯗꯦꯞꯁꯦ ꯌꯦꯡꯗ꯭ꯔꯤꯉꯩꯗ ꯍꯧꯖꯤꯛ ꯍꯧꯖꯤꯛ ꯂꯩꯔꯤꯕ ꯑꯩꯈꯣꯏꯒꯤ ꯅꯤꯐꯇꯤ 50ꯒꯤ ꯃꯥꯔꯀꯦꯠꯀꯤ ꯐꯤꯕꯝ ꯌꯦꯡꯁꯤ꯫ ꯅꯤꯐꯇꯤ 50ꯒꯤ ꯃꯥꯔꯀꯦꯠꯀꯤ ꯀꯩꯅꯣꯁꯦ ꯑꯩꯈꯣꯏꯅ ꯐꯥꯔꯁ ꯃꯣꯔꯅꯤꯡꯒꯤ ꯃꯥꯒꯤ ꯂꯩꯔꯤꯕ 5 ꯃꯤꯅꯠꯁꯀꯤ ꯀꯦꯟꯗꯜ ꯑꯍꯨꯝ ꯀꯣ, ꯄꯨꯂꯞ ꯔꯦꯠꯇ ꯂꯥꯛꯈ꯭ꯔꯦ꯫ ꯑꯗꯨꯒ ꯍꯧꯖꯤꯛꯁꯦ ꯑꯩꯈꯣꯏ 5 ꯃꯤꯅꯠꯁꯇ ꯍꯥꯟꯅ ꯌꯦꯡꯁꯦ꯫ 5 ꯃꯤꯅꯠꯁꯀꯤꯗ ꯂꯩꯔꯤꯁꯦ ꯀꯩꯅꯣ ꯍꯥꯏꯔꯒꯗꯤ, 5 ꯃꯤꯅꯠꯁꯇ ꯍꯧꯖꯤꯛ ꯃꯥꯅ ꯁꯤꯗ ꯂꯩꯔꯤꯕ ꯃꯐꯝꯁꯦ, ꯁꯤꯗꯒꯤ ꯍꯥꯏꯊꯔꯒ ꯉꯁꯥꯏ ꯉꯁꯤꯒꯤ ꯂꯣ, ꯇꯥꯔꯒꯦꯠ ꯇꯧꯔꯤꯕ ꯂꯣꯁꯦ, ꯁꯤ ꯊꯨꯒꯥꯏꯔꯒ ꯀꯨꯝꯃꯒꯗꯤ ꯁꯤ ꯒ꯭ꯔꯤꯟꯁꯤ ꯂꯥꯛꯄ ꯌꯥꯏꯀꯣ꯫ ꯑꯗꯨꯒ ꯁꯤꯒꯤ ꯂꯩꯔꯤꯕ ꯒ꯭ꯔꯤꯟꯁꯤꯗꯤ ꯈꯔ ꯁ꯭ꯇꯔꯣꯡ ꯑꯣꯏ ꯀꯣ꯫ ꯑꯗꯨ ꯁꯤ ꯒ꯭ꯔꯤꯟꯁꯤꯗꯤ ꯊꯨꯒꯥꯏꯕ ꯉꯝꯕꯗ ꯈꯤꯇꯪ ꯋꯥꯒꯅꯤ꯫ ꯍꯣꯔꯦꯟ ꯑꯩꯈꯣꯏ ꯑꯣꯞꯁꯟ ꯆꯦꯟꯁꯨ ꯑꯃꯨꯛ ꯌꯦꯡꯃꯤꯟꯅꯁꯤ ꯀꯣ꯫ ꯑꯣꯞꯁꯟ ꯆꯦꯟꯁꯨ ꯌꯦꯡꯃꯤꯟꯅꯁꯤ꯫ ꯑꯗꯨꯒ 15 ꯃꯤꯅꯠꯁꯀꯤ ꯆꯥꯔꯠꯇꯁꯨ ꯁꯤꯗ ꯃꯥꯒꯤ ꯀꯩꯅꯣꯗ ꯑꯩꯈꯣꯏꯒꯤ ꯁꯞꯄꯣꯔꯠ ꯈꯔ ꯁ꯭ꯇꯔꯣꯡ ꯑꯣꯏꯕ ꯁꯞꯄꯣꯔꯠ ꯑꯃꯗ ꯍꯧꯖꯤꯛ ꯄꯜꯂꯒ ꯂꯩꯔꯤꯀꯣ꯫ ꯁꯤꯒꯤ ꯁꯞꯄꯣꯔꯠꯁꯤꯅ ꯊꯨꯒꯥꯏꯕ ꯀꯩꯅꯣ ꯗꯔꯀꯥꯔ ꯑꯣꯏꯁꯤ꯫ ꯁꯞꯄꯣꯔꯠꯁꯦ ꯊꯨꯒꯥꯏꯔꯒꯗꯤ 15 ꯃꯤꯅꯠꯁꯇꯗꯤ 18,000 ꯐꯥꯎ ꯍꯥꯏꯊꯔꯛꯄ ꯌꯥꯕꯒꯤ ꯆꯥꯟꯁ ꯂꯩꯀꯣ, ꯗꯥꯏꯔꯦꯛ ꯑꯣꯏꯅ ꯀꯣ꯫ ꯑꯗꯨꯒ ꯃꯊꯛꯂꯣꯝꯗ ꯀꯥꯕꯒꯤꯁꯨ ꯑꯩꯈꯣꯏ ꯑꯗꯨꯝ ꯌꯦꯡꯕ ꯌꯥꯏ꯫ ꯑꯗꯣ ꯍꯧꯖꯤꯛꯀꯤ ꯑꯣꯏꯅꯗꯤ ꯑꯩꯈꯣꯏ ꯃꯥꯔꯀꯦꯠ ꯗꯦꯞ ꯌꯦꯡꯁꯤ꯫ ꯃꯥꯔꯀꯦꯠ ꯗꯦꯞꯁꯤ ꯀꯔꯤ ꯀꯔꯤꯅꯣ ꯍꯥꯏꯅꯀꯣ꯫ ꯃꯥꯔꯀꯦꯠ ꯗꯦꯞ ꯍꯥꯏꯁꯦ ꯀꯔꯤꯅꯣ ꯍꯥꯏꯀꯥꯟꯗ, ꯃꯥꯔꯀꯦꯠ ꯗꯦꯞꯇ ꯂꯥꯛꯏꯁꯦ, ꯁꯄꯣꯁ ꯑꯩꯈꯣꯏ ꯑꯥꯏꯗꯤꯌꯥ ꯍꯥꯏꯔꯁꯤ, ꯑꯥꯏꯗꯤꯌꯥ ꯀꯝꯄꯅꯤ ꯀꯣ꯫ ꯑꯥꯏꯗꯤꯌꯥ ꯀꯝꯄꯅꯤꯁꯤꯗ ꯑꯩꯈꯣꯏꯅ ꯃꯥꯎꯁ ꯑꯣꯚꯔ ꯇꯧꯔꯀꯥꯟꯗ ꯕꯥꯏ ꯂꯩꯔꯦ, ꯁꯦꯜ ꯂꯩꯔꯦ, ꯑꯗꯨꯒ ꯃꯥꯔꯀꯦꯠ ꯗꯦꯞꯁꯦ ꯂꯩꯔꯦꯀꯣ꯫ ꯁꯤ ꯃꯥꯔꯀꯦꯠ ꯗꯦꯞꯁꯦ ꯑꯩꯈꯣꯏ ꯀ꯭ꯂꯤꯛ ꯇꯧꯁꯤ꯫ ꯃꯥꯔꯀꯦꯠ ꯗꯦꯞꯁꯤꯗ ꯀ꯭ꯂꯤꯛ ꯇꯧꯔꯀꯥꯟꯗ ꯁꯤꯗ ꯊꯣꯔꯛꯏꯕ ꯃꯌꯥꯝꯁꯤ ꯌꯦꯡꯁꯤ ꯀꯣ꯫ BID, ꯕꯤꯗ ꯍꯥꯏꯕꯅꯤ, ꯁꯤꯅ ꯑꯣꯔꯗꯔꯁꯅꯤ, ꯁꯤꯅ ꯀ꯭ꯋꯥꯟꯇꯤꯇꯤ, ꯑꯣꯐꯔꯁ, ꯑꯣꯔꯗꯔꯁ ꯑꯦꯟ ꯀ꯭ꯋꯥꯟꯇꯤꯇꯤ ꯀꯣ꯫ ꯁꯣꯝꯗ ꯂꯥꯛꯏꯕ ꯃꯌꯥꯝꯁꯦ ꯀꯩꯅꯣ? ꯕꯤꯗ ꯍꯥꯏꯗꯤ ꯕꯤꯗꯤꯡ ꯇꯧꯕꯅꯤꯀꯣ, ꯃꯥꯅ ꯍꯥꯏꯗꯤ ꯂꯩꯒꯦ ꯍꯥꯏꯅ ꯕꯤꯗ ꯇꯧꯔꯛꯄꯅꯦꯕ꯫ ꯑꯩ ꯂꯨꯄꯥꯁꯤꯗ ꯂꯧꯒꯦ ꯍꯥꯏꯕ, 7.20ꯁꯤꯗ ꯑꯩ ꯁꯤꯌꯥꯔ ꯂꯧꯒꯦ ꯍꯥꯏꯕꯅꯤ꯫ ꯁꯤꯌꯥꯔ ꯃꯁꯤꯡ ꯀꯌꯥꯅꯣ ꯀꯣ, ꯁꯤ ꯀ꯭ꯋꯥꯟꯇꯤꯇꯤꯁꯦ ꯀꯌꯥꯅꯣ ꯌꯦꯡꯉꯨ, ꯑꯃ ꯇꯔꯥ ꯆꯥ ꯂꯤꯁꯤꯡ ꯀꯣ, ꯂꯥꯛ 10, 35 ꯂꯥꯛꯁ ꯀꯣ, ꯆꯨꯝꯕ꯭ꯔꯥ? ꯆꯨꯝꯃꯤꯀꯣ? 35 ꯂꯥꯛꯁ 36,000 ꯀꯣ, ꯁ꯭ꯋꯥꯏꯃꯨꯛꯀꯤ ꯆꯥꯡꯁꯦ ꯁꯤꯗ ꯂꯧꯒꯦ ꯍꯥꯏꯅꯦꯕ꯫ ꯁꯨꯃꯥꯏꯅ ꯕꯥꯏ ꯇꯧꯕꯒꯤ ꯑꯣꯔꯗꯔꯁꯦ ꯃꯌꯥꯝ ꯑꯃ ꯆꯪꯁꯤꯜꯂꯛꯏ꯫ ꯁꯣꯝꯗꯅ ꯁꯤꯅ ꯑꯣꯐꯔ ꯍꯥꯏꯁꯤꯅ ꯁꯦꯜ ꯇꯧꯕꯒꯤ ꯑꯣꯔꯗꯔꯅꯦ ꯀꯣ꯫ ꯑꯣꯐꯔꯁꯤꯅ ꯁꯦꯜ ꯇꯧꯕꯒꯤ ꯑꯣꯔꯗꯔꯅꯦ, ꯑꯁꯤꯅ ꯕꯥꯏ ꯇꯧꯕꯒꯤ ꯑꯣꯔꯗꯔꯅꯦ꯫ ꯑꯩꯈꯣꯏꯅ ꯁ꯭ꯇꯣꯛ ꯃꯥꯔꯀꯦꯠꯇ ꯇ꯭ꯔꯦꯗ ꯇꯧꯕ ꯆꯪꯉꯀꯥꯟꯗ ꯂꯥꯛꯏꯁꯦ, ꯁꯣꯝꯗꯒꯤꯅ ꯕꯥꯏ ꯇꯧꯒꯦ ꯍꯥꯏꯕ, ꯕꯥꯌꯔꯁꯤꯡꯅ ꯕꯥꯏ ꯇꯧꯒꯦ ꯍꯥꯏꯕꯁꯤꯅ ꯑꯩꯈꯣꯏꯅ ꯕꯤꯗ ꯍꯥꯏꯅ ꯂꯥꯛꯏꯀꯣ, ꯁꯦꯂꯔꯁꯤꯡꯅ ꯁꯦꯜ ꯇꯧꯒꯦ ꯍꯥꯏꯕꯁꯤꯅ ꯑꯣꯐꯔ ꯂꯥꯛꯑꯦ ꯀꯣ꯫ ꯑꯣꯐꯔ ꯄ꯭ꯔꯥꯏꯁꯀ ꯀꯩꯅꯣꯒ, ꯀꯩꯅꯣꯒꯤ ꯁꯦꯂꯔꯒꯤ ꯄ꯭ꯔꯥꯏꯁ ꯀꯩꯅꯣꯒ, ꯑꯣꯐꯔ ꯄ꯭ꯔꯥꯏꯁꯀ ꯑꯩꯈꯣꯏꯒꯤ ꯕꯤꯗ ꯇꯧꯔꯛꯄ ꯄ꯭ꯔꯥꯏꯁꯁꯤꯒ ꯃꯥꯟꯅꯔꯀꯥꯟꯗ ꯇ꯭ꯔꯦꯗꯁꯦ ꯀꯝꯄ꯭ꯂꯤꯠ ꯑꯣꯏꯔ ꯑꯣꯏꯔꯒ ꯆꯠꯈꯤꯗꯣꯏꯅꯤꯀꯣ꯫ ꯑꯗꯨꯒꯤ ꯇ꯭ꯔꯦꯗꯁꯦ ꯀꯝꯄ꯭ꯂꯤꯠ ꯑꯣꯏꯔ ꯑꯣꯏꯔ ꯆꯠꯈ꯭ꯔꯀꯥꯟꯗ ꯁꯤꯗ ꯚꯣꯂꯨꯝ ꯍꯥꯏꯅ ꯑꯃ ꯌꯥꯎꯔꯤꯁꯦ, ꯁꯤ ꯚꯣꯂꯨꯝꯁꯦ ꯁꯦꯝꯗꯣꯏꯅꯤ꯫ ꯚꯣꯂꯨꯝꯁꯦ ꯁꯨꯝ ꯌꯦꯡꯕꯤꯌꯨ, ꯆꯦꯟꯖ ꯇꯧꯔꯛꯀꯅꯤꯀꯣ꯫ ꯚꯣꯂꯨꯝ ꯆꯦꯟꯖ ꯇꯧꯔꯛꯄ ꯃꯤꯟꯁ ꯁꯤꯗ ꯇ꯭ꯔꯦꯗꯇꯣ ꯀꯝꯄ꯭ꯂꯤꯠ ꯑꯣꯏꯔ ꯑꯣꯏꯔꯒ ꯆꯠꯈꯤꯕꯅꯦꯕ, ꯌꯥꯏꯀꯣ? ꯑꯗꯨꯅ ꯁꯣꯝ ꯅꯥꯀꯟꯗ ꯕꯤꯗ ꯇꯧꯔꯤꯁꯦ ꯀꯅꯥꯒꯨꯝꯕ ꯑꯃꯅ 720ꯗ ꯂꯩꯒꯦ ꯍꯥꯏꯔꯤ, ꯀꯅꯥꯒꯨꯝꯕꯅ 715ꯗ ꯂꯩꯒꯦ ꯍꯥꯏ, ꯀꯅꯥꯒꯨꯝꯕꯅ 710ꯗ, ꯀꯅꯥꯒꯨꯝꯕꯅ 705ꯗ, ꯀꯅꯥꯒꯨꯝꯕꯅ 7ꯗꯀꯣ꯫ ꯂꯩꯒꯦ ꯍꯥꯏꯔꯤꯕꯁꯤꯡꯁꯨ ꯃꯃꯜ ꯑꯝꯇ ꯃꯥꯟꯅꯗꯦ, ꯌꯣꯟꯒꯦ ꯍꯥꯏꯔꯤꯕꯁꯤꯡꯁꯨ ꯃꯃꯜ ꯃꯥꯟꯅꯗꯦ꯫ ꯑꯅꯤꯁꯦ ꯀꯔꯝꯕ ꯃꯇꯝꯗ ꯄꯨꯜꯂꯒ ꯆꯠꯈꯤꯒꯅꯤ ꯍꯥꯏ ꯀꯥꯟꯗ, ꯂꯩꯒꯦ ꯍꯥꯏꯔꯤꯕ ꯃꯃꯜꯁꯤꯅ ꯈ꯭ꯋꯥꯏꯗꯒꯤ ꯇꯥꯡꯅ ꯂꯩꯒꯦ ꯍꯥꯏꯕ ꯃꯃꯜꯗꯣ, ꯑꯗꯨ ꯑꯣꯐꯔꯒꯤꯅ ꯈ꯭ꯋꯥꯏꯗꯒꯤ ꯍꯣꯡꯅ ꯑꯣꯐꯔ ꯇꯧꯔꯛꯄ ꯃꯃꯜ, ꯑꯅꯤꯗꯨꯒꯤ ꯄ꯭ꯔꯥꯏꯁꯇꯣ ꯑꯩꯈꯣꯏ ꯆꯥꯟꯅꯔꯀꯥꯟꯗ ꯀꯣ, ꯇ꯭ꯔꯦꯗ ꯑꯃ ꯐꯣꯔꯝ ꯇꯧꯔꯒ, ꯍꯥꯏꯗꯤ ꯚꯣꯂꯨꯝ ꯑꯃ ꯐꯣꯔꯝ ꯇꯧꯔꯒ ꯆꯠꯈꯤꯅꯦꯕ, ꯌꯥꯏꯀꯣ? ꯑꯗꯨ ꯉꯁꯥꯏꯁꯤꯗ ꯑꯩꯈꯣꯏꯅ ꯂꯥꯛꯏꯕ ꯃꯥꯔꯀꯦꯠꯀꯤ NDF ꯍꯥꯏꯗ ꯂꯩꯔꯤꯁꯦ, ꯁꯤꯅ ꯕꯤꯗꯁꯤꯅ ꯑꯩꯈꯣꯏꯒꯤ ꯕꯌꯔꯒꯤ ꯁꯥꯏꯠꯅꯤ, ꯑꯣꯐꯔꯁꯤꯅ ꯑꯩꯈꯣꯏꯒꯤ ꯁꯦꯂꯔꯒꯤ ꯁꯥꯏꯠꯅꯤꯀꯣ꯫ ꯑꯣꯔꯗꯔꯁ ꯍꯥꯏꯁꯤꯅ ꯅꯝꯕꯔ ꯑꯣꯐ ꯑꯣꯔꯗꯔꯁ, ꯑꯣꯔꯗꯔ ꯀꯌꯥ ꯂꯩꯒꯦ ꯍꯥꯏꯕꯗꯨꯅꯤ꯫ ꯑꯣꯔꯗꯔ ꯑꯃꯒꯤ ꯃꯅꯨꯡꯗ ꯀ꯭ꯋꯥꯟꯇꯤꯇꯤ ꯀꯌꯥ ꯀꯌꯥ ꯌꯥꯎꯕꯗꯨꯗꯤ ꯑꯩꯈꯣꯏꯅ ꯁꯤꯗꯗꯤ ꯎꯕ ꯐꯪꯉꯔꯣꯏ꯫ ꯑꯣꯔꯗꯔ 230 ꯑꯣꯔꯗꯔ ꯂꯩ ꯍꯥꯏꯔꯤꯕ 230 ꯑꯣꯔꯗꯔꯁꯦ, ꯁꯤꯁꯤꯗ ꯀ꯭ꯋꯥꯟꯇꯤꯇꯤꯁꯦ 26 ꯂꯥꯛꯁꯃꯨꯛꯀꯤ ꯑꯣꯔꯗꯔꯅꯦꯕ ꯂꯥꯛꯏꯁꯦꯀꯣ꯫ ꯑꯗꯨꯒ ꯁꯤꯗ ꯂꯨꯄꯥ 7ꯀ ꯄꯩꯁꯥ 15, 7.15 ꯀꯣ, ꯔꯨꯄꯤꯁ꯫ ꯁꯤꯁꯤꯗ ꯑꯣꯔꯗꯔꯁꯦ 1004 ꯑꯣꯔꯗꯔ ꯂꯥꯛꯏꯀꯣ꯫ ꯍꯥꯏꯔꯤꯕ ꯑꯣꯔꯗꯔꯁꯤꯗ 70 ꯂꯥꯛꯁ ꯑꯦꯟ 69 ꯂꯥꯛꯁꯃꯨꯛꯀꯤ ꯆꯥꯡꯗ ꯀ꯭ꯋꯥꯟꯇꯤꯇꯤꯁꯦ ꯑꯣꯔꯗꯔ ꯇꯧꯔꯛꯏꯕꯀꯣ꯫ ꯁꯨꯃꯥꯏꯅ ꯑꯩꯈꯣꯏꯅ ꯕꯌꯔꯒ ꯁꯦꯂꯔꯒꯒꯤ ꯃꯔꯛꯇ ꯑꯩꯈꯣꯏꯒꯤ ꯀꯩꯅꯣꯗꯣ ꯑꯦꯛꯁꯆꯦꯟꯖ ꯇꯧꯅꯔꯤꯁꯦ, ꯁꯤꯁꯦ ꯑꯩꯈꯣꯏꯅ ꯁꯤ ꯃꯥꯔꯀꯦꯠ ꯗꯦꯞꯁꯤꯗ ꯑꯩꯈꯣꯏ ꯎꯕ ꯐꯪꯒꯅꯤꯀꯣ꯫ ꯁꯤ ꯈꯛꯇꯗꯅ ꯑꯁꯤꯗ ꯂꯩꯔꯤꯁꯦ 1, 2, 3, 4, 5, 6, 7, 5 ꯈꯛꯇꯅꯤ ꯁꯣ ꯇꯧꯔꯤꯁꯦꯀꯣ꯫ ꯚ꯭ꯌꯨ 20 ꯗꯦꯞ ꯍꯥꯏꯔꯒꯗꯤ ꯀꯣ, ꯑꯇꯣꯞꯄ ꯁꯤꯗꯒꯤ 7ꯒꯤ ꯃꯈꯥꯗ ꯃꯌꯥꯝꯅ ꯂꯧꯒꯦ ꯍꯥꯏꯕꯁꯨ ꯌꯥꯎꯔꯤ, 60, 69, 6.8, 6.7 ꯁꯨꯃꯥꯏꯅꯀꯣ꯫ ꯍꯥꯏꯔꯤꯕ ꯃꯌꯥꯝꯁꯦ ꯑꯩꯈꯣꯏꯅ ꯁꯤꯗ ꯎꯕ ꯐꯪꯉꯦ꯫ ꯑꯗꯨꯒ ꯁꯤꯒꯤ ꯑꯃꯨꯛ ꯃꯈꯥꯗꯅ ꯑꯩꯈꯣꯏꯅ ꯎꯕ ꯐꯪꯉꯤꯁꯦ ꯀꯩꯅꯣ ꯍꯥꯏꯕꯗ ꯑꯣꯄꯟ꯫ ꯉꯁꯤ ꯃꯥꯔꯀꯦꯠ ꯍꯥꯏꯗꯤ ꯑꯥꯏꯗꯤꯌꯥꯒꯤ ꯑꯣꯏꯅ ꯃꯥꯒꯤ ꯄ꯭ꯔꯥꯏꯁꯁꯦ ꯀꯌꯥꯗ ꯑꯣꯄꯟ ꯇꯧꯈꯤꯕ, ꯑꯗꯨꯒ ꯍꯥꯏꯅ ꯀꯌꯥꯐꯥꯎ ꯀꯥꯔꯨꯔꯕ, ꯂꯣꯅ ꯀꯗꯥꯏꯐꯥꯎ ꯀꯨꯝꯃꯨꯕ, ꯑꯗꯨꯒ ꯃꯃꯥꯡꯒꯤ ꯍꯥꯏꯗꯤ ꯇ꯭ꯔꯦꯗꯤꯡ ꯗꯦꯗ ꯃꯥꯒꯤ ꯀ꯭ꯂꯣꯖꯤꯡ ꯇꯧꯈꯤꯕꯁꯦ ꯀꯌꯥꯗ ꯀ꯭ꯂꯣꯖꯤꯡ ꯄꯤꯈꯤꯕ ꯀꯣ, ꯁꯨꯃꯥꯏꯅ꯫ ꯑꯗꯨꯒ ꯚꯣꯂꯨꯝ ꯍꯥꯏ ꯅꯝꯕꯔ ꯑꯣꯐ ꯇ꯭ꯔꯦꯗꯁ ꯀꯌꯥꯝ ꯇꯧꯔꯤꯕ, ꯃꯥꯒꯤ ꯄ꯭ꯔꯥꯏꯁꯀꯤ ꯑꯦꯚꯔꯦꯖꯅ ꯀꯗꯥꯏꯗ ꯆꯠꯂꯤꯕ ꯀꯣ, ꯁꯨꯃꯥꯏꯅ ꯑꯩꯈꯣꯏꯅ ꯎꯕ ꯐꯪꯒꯅꯤꯀꯣ꯫ ꯑꯗꯩꯗꯤ ꯑꯇꯣꯞꯄ ꯑꯃꯅ lower circuit 6.55 and upper circuit 7.95꯫ ꯑꯅꯤꯁꯦ ꯀꯔꯤꯅꯣ ꯍꯥꯏꯔꯒꯗꯤ, ꯃꯥꯔꯀꯦꯠꯁꯤꯅ ꯃꯈꯥꯔꯣꯝꯗ ꯍꯥꯏꯊꯔꯦ ꯈꯜꯂꯁꯤ, ꯄ꯭ꯔꯥꯏꯁꯁꯦ ꯌꯥꯝ ꯀꯟꯅ ꯗꯥꯎꯟꯗ ꯂꯥꯛꯑꯦ ꯈꯜꯂꯁꯤꯕ, ꯍꯥꯏꯊꯔꯛꯄꯗꯀꯣ꯫ ꯑꯥꯏꯗꯤꯌꯥꯒꯤ ꯆꯥꯔꯠ ꯑꯩ ꯑꯣꯄꯟ ꯇꯧꯔꯛꯀꯦ꯫ ꯍꯥꯏꯔꯤꯕꯁꯤꯒꯤ ꯑꯥꯏꯗꯤꯌꯥꯒꯤ ꯆꯥꯔꯠꯁꯤꯗ ꯄ꯭ꯔꯥꯏꯁꯁꯦ ꯃꯈꯥꯗ ꯍꯥꯏꯊꯔꯦ ꯈꯜꯂꯁꯦꯕ, ꯌꯥꯝ ꯈꯪꯍꯧꯗꯅ꯫ ꯁꯤꯗ ꯍꯥꯏꯊꯔꯛꯄꯁꯤꯅ ꯀꯔꯤꯒꯨꯝꯕ 6.55ꯁꯦ ꯌꯧꯈ꯭ꯔꯕ, 6.55ꯁꯦ ꯌꯧꯔꯛꯄ ꯃꯇꯝꯗꯅꯦ, ꯁꯤꯒꯤ ꯑꯥꯏꯗꯤꯌꯥꯒꯤ ꯃꯥꯔꯀꯦꯠꯁꯦ ꯑꯣꯇꯣꯃꯦꯇꯤꯀꯦꯂꯤ ꯀꯣ ꯁ꯭ꯇꯣꯞ ꯇꯧꯈꯤꯅꯤꯕ ꯀꯣ꯫ ꯁꯤ ꯑꯩꯈꯣꯏꯒꯤ ꯁ꯭ꯇꯣꯛ ꯑꯦꯛꯁꯆꯦꯟꯖꯅ ꯁꯨꯝꯕ ꯁꯦꯠꯇꯤꯡꯁꯦ ꯇꯧꯔꯒ ꯊꯝꯃꯤꯀꯣ꯫ ꯃꯥꯒꯤ ꯂꯣꯋꯔ ꯁꯔꯀ꯭ꯌꯨꯠ ꯁꯤꯗꯒꯤ ꯍꯦꯟꯅ ꯃꯥꯁꯦ ꯇꯥꯕ ꯌꯥꯗꯦꯕ ꯉꯁꯤꯒꯤ ꯑꯣꯏꯅ꯫ ꯃꯥꯔꯀꯦꯠꯁꯦ ꯑꯩꯈꯣꯏꯅ ꯈꯜꯂꯤ ꯃꯥꯔꯀꯦꯠꯁꯦ ꯍꯦꯛꯇ ꯍꯥꯏꯗꯗꯤ ꯖꯦꯔꯣ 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 ꯖꯦꯔꯣꯐꯥꯎ ꯍꯥꯏꯗꯕ ꯌꯥꯏ ꯀꯥꯏꯅ ꯈꯟꯕꯗꯣ ꯑꯗꯨ ꯂꯩꯇꯦꯀꯣ꯫ ꯅꯣꯡꯃꯒꯤ ꯃꯥꯒꯤ ꯂꯣꯋꯔ ꯁꯔꯀ꯭ꯌꯨꯠ ꯂꯩꯒꯅꯤ꯫ ꯂꯣꯋꯔ ꯁꯔꯀ꯭ꯌꯨꯠꯁꯦ ꯀꯩꯅꯣ, ꯃꯥꯅ ꯍꯥꯏꯊꯔꯛꯄ ꯃꯇꯝꯗ ꯁꯤꯒꯤ ꯂꯨꯄꯥ 6.55ꯁꯦ ꯁꯤꯗꯒꯤ ꯍꯦꯟꯅ ꯇꯥꯕ ꯌꯥꯗꯦ꯫ ꯃꯊꯛꯂꯣꯝꯗ ꯀꯥꯈꯠꯄꯗꯁꯨ ꯄꯨꯡꯀꯥꯗ ꯀꯥꯈꯠꯄ ꯌꯥꯗꯦ꯫ ꯅꯣꯡꯃꯒꯤ ꯃꯥꯒꯤꯁꯦ ꯄꯤꯔꯤꯁꯦ ꯑꯥꯏꯗꯤꯌꯥꯒꯤ ꯑꯣꯏꯅ ꯑꯞꯄꯔ ꯁꯔꯀ꯭ꯌꯨꯠꯇ 7.95ꯁꯦ ꯁꯤꯐꯥꯎ ꯀꯥꯈꯠꯄꯗꯒꯤ ꯍꯦꯟꯅ ꯃꯊꯛ ꯀꯥꯕ ꯌꯥꯗꯦ꯫ ꯁꯤ ꯌꯧꯕꯗ ꯃꯥꯁꯦ ꯑꯞꯄꯔ ꯁꯔꯀ꯭ꯌꯨꯠ ꯀꯣ, ꯁꯔꯀ꯭ꯌꯨꯠ ꯌꯧꯕ ꯍꯥꯏꯅ ꯇꯧꯔꯀꯥꯟꯗ ꯂꯦꯞꯄꯒ ꯂꯩꯒꯅꯦꯕ ꯃꯥꯔꯀꯦꯠꯁꯦ ꯀꯣ, ꯃꯈꯥꯔꯣꯝꯗ ꯑꯣꯏꯔꯁꯨ ꯃꯊꯛꯂꯣꯝꯗ ꯑꯣꯏꯔꯁꯨ ꯀꯣ꯫ ꯁꯨꯃꯥꯏꯅ ꯑꯩꯈꯣꯏꯅ ꯃꯥꯔꯀꯦꯠ ꯗꯦꯞꯁꯤꯗꯒꯤ ꯑꯩꯈꯣꯏꯅ ꯈꯪꯕ ꯌꯥꯔꯤꯁꯦ, ꯕꯌꯥꯔꯒ ꯁꯦꯂꯔꯒ, ꯍꯧꯖꯤꯛ ꯌꯦꯡꯉꯨ, ꯕꯌꯥꯔꯒ ꯁꯦꯂꯔꯒ ꯀꯅꯥꯅ ꯍꯦꯟꯅ ꯌꯥꯝꯕ ꯍꯥꯏꯅ꯫ ꯕꯌꯥꯔꯅ ꯌꯥꯝꯃꯤꯀꯣ꯫ ꯕꯌꯥꯔꯒꯤ ꯑꯣꯔꯗꯔꯅ ꯀꯩꯅꯣꯅꯤ, 3 ꯂꯥꯈ, 3 ꯂꯥꯈ ꯍꯦꯜꯂꯤꯕ꯭ꯔꯣ? ꯂꯥꯈ, ꯂꯥꯈ 10, ꯀꯔꯣꯔ ꯀꯣ, 3 ꯀꯔꯣꯔꯃꯨꯛ ꯌꯧꯔꯤꯀꯣ꯫ ꯁꯤꯒꯤ ꯑꯣꯔꯗꯔ ꯃꯌꯥꯝꯁꯦ, ꯕꯌꯥꯔꯒ ꯁꯦꯂꯔꯒꯁꯦ, ꯕꯌꯥꯔꯅ ꯑꯣꯔꯗꯔ ꯌꯥꯝꯃꯒꯗꯤ ꯗꯤꯃꯥꯟ ꯍꯦꯟꯒꯠꯂꯛꯏꯅꯦ, ꯍꯥꯏꯗꯤ ꯃꯥꯒꯤ ꯄ꯭ꯔꯥꯏꯁꯁꯦ ꯏꯟꯀ꯭ꯔꯤꯁ ꯇꯧꯔꯛꯄꯀꯣ꯫ ꯑꯗꯨꯒ ꯁꯦꯂꯔꯅ ꯌꯥꯝꯃꯒꯅ ꯁꯄ꯭ꯂꯥꯏ ꯍꯦꯜꯂꯛꯄꯅꯦꯕ꯫ ꯀꯣ, ꯁꯤ ꯀꯟꯁꯦꯞꯁꯤꯁꯨ ꯑꯩꯈꯣꯏꯅ ꯂꯩꯒꯗꯕꯅꯤꯀꯣ꯫ ꯑꯗꯣ ꯁꯨꯃꯥꯏꯅ ꯇꯧꯔꯒ ꯑꯩꯈꯣꯏ ꯃꯥꯔꯀꯦꯠ ꯗꯦꯞ ꯀꯣ, ꯃꯥꯔꯀꯦꯠ ꯗꯦꯞꯁꯦ ꯆꯥꯎꯔꯥꯛꯄ ꯑꯃ ꯑꯩ ꯁ꯭ꯋꯥꯏꯗ ꯈꯪꯉꯦ ꯍꯥꯏꯅ ꯂꯧꯔꯒꯦꯀꯣ꯫ ꯑꯣꯀꯦ, ꯑꯗꯣ ꯑꯥꯏꯗꯤꯌꯥꯁꯦ ꯑꯩꯈꯣꯏꯅ ꯕꯥꯏ ꯇꯧꯒꯦ ꯍꯥꯏꯔꯒꯁꯨ ꯀꯅꯥꯒꯨꯝꯕ ꯑꯩꯈꯣꯏꯒꯤ ꯕꯥꯏ ꯑꯦꯟ ꯁꯦꯜ ꯇꯧꯕꯒꯤ ꯃꯇꯥꯡꯗ ꯈꯤꯇꯪ ꯀꯟꯐ꯭ꯌꯨꯖꯟ, ꯍꯥꯏꯗꯤ ꯀꯩꯅꯣ ꯈꯪꯗꯔꯤꯕ ꯂꯩꯔꯒꯁꯨꯀꯣ, ꯕꯥꯏꯁꯤꯗ ꯀ꯭ꯂꯤꯛ ꯇꯧꯕꯤꯌꯣ꯫ ꯑꯗꯨꯒꯤ ꯃꯇꯨꯡꯗ ꯏꯟꯇ꯭ꯔꯥꯗꯦ ꯇꯧꯒꯦꯁꯨ ꯌꯥꯒꯅꯤ, ꯑꯗꯨꯒ ꯂꯣꯡ ꯇꯥꯔꯝ ꯇꯧꯒꯦꯁꯨ ꯌꯥꯅꯤꯀꯣ꯫ ꯑꯣꯀꯦ, ꯁꯄꯣꯁ ꯑꯩꯅ ꯏꯟꯇ꯭ꯔꯥꯗꯦꯗ ꯂꯧꯔꯦ ꯈꯜꯂꯁꯤ ꯀꯣ꯫ ꯏꯟꯇ꯭ꯔꯥꯗꯦꯗ ꯑꯩ ꯂꯧꯔꯦ ꯈꯜꯂꯣ꯫ ꯏꯟꯇ꯭ꯔꯥꯗꯦꯗ ꯂꯧꯔꯀꯥꯟꯗ ꯁꯤꯗ ꯑꯩꯅ ꯕꯥꯏ ꯅꯝꯃꯒ ꯕꯥꯏ ꯇꯧꯕ ꯌꯥꯅꯤ꯫ ꯑꯗꯨꯒ ꯂꯣꯡ ꯇꯥꯔꯝꯗ ꯂꯧꯔꯒꯁꯨ ꯑꯩ ꯕꯥꯏ ꯂꯧꯕ ꯌꯥꯒꯅꯤ꯫ ꯑꯗꯩꯗꯤ ꯂꯤꯃꯤꯠ ꯀꯔꯤꯅꯣ, ꯁ꯭ꯇꯣꯞ ꯂꯣꯁ ꯀꯔꯤꯅꯣ, ꯁ꯭ꯇꯣꯞ ꯂꯣꯁ ꯑꯦꯝꯒ ꯍꯥꯏꯁꯦ ꯀꯔꯤꯅꯣ, ꯁꯤ ꯑꯩ ꯅꯦꯛꯁꯀꯤ ꯚꯤꯗꯤꯑꯣꯗ ꯑꯃꯨꯛ ꯂꯥꯛꯆꯒꯦꯀꯣ ꯃꯌꯥꯝ꯫ ꯑꯣꯀꯦ, ꯃꯥꯔꯀꯦꯠ ꯗꯦꯞꯀꯤꯗꯤ ꯑꯩ ꯁ꯭ꯋꯥꯏꯗ ꯂꯣꯏꯁꯤꯜꯂꯒꯦ꯫ ꯑꯗꯨꯒ ꯅꯦꯛꯁꯀꯤ ꯚꯤꯗꯤꯑꯣꯗ ꯑꯩꯈꯣꯏꯅ ꯀꯃꯥꯏꯅ ꯑꯣꯔꯗꯔ ꯇꯧꯒꯅꯤ, ꯁꯦꯜ ꯑꯣꯔꯗꯔ, ꯕꯥꯏ ꯑꯣꯔꯗꯔ ꯀꯣ, ꯑꯗꯩꯗꯤ ꯁ꯭ꯇꯣꯞ ꯂꯣꯁ ꯑꯣꯔꯗꯔ, ꯑꯗꯩ ꯂꯤꯃꯤꯠ ꯑꯣꯔꯗꯔ, ꯃꯥꯔꯀꯦꯠ ꯑꯣꯔꯗꯔ ꯀꯣ, ꯑꯗꯨꯒ GTTꯒꯤ ꯁ꯭ꯇꯣꯞ ꯂꯣꯁ ꯑꯦꯟ GTTꯒꯤ ꯇꯥꯔꯒꯦꯠ ꯍꯥꯏꯔꯤꯕ ꯃꯌꯥꯝꯁꯦ ꯑꯩꯈꯣꯏ ꯅꯦꯛꯁꯀꯤ ꯚꯤꯗꯤꯑꯣꯗ ꯑꯃꯨꯛ ꯄꯨꯟꯅ ꯌꯦꯡꯃꯤꯟꯅꯁꯤꯀꯣ꯫ ꯃꯥꯔꯀꯦꯠ ꯗꯦꯞꯀꯤꯗꯤ ꯑꯩ ꯁꯤꯗ ꯂꯣꯏꯁꯤꯟꯖꯔꯒꯦ꯫